ꯑꯩꯈꯣꯏꯅ ꯆꯥꯗꯣꯏꯕ ꯐꯤꯕꯝꯁꯤ꯫ ꯆꯪꯁꯤꯜꯂꯣ, ꯆꯪꯁꯤꯜꯂꯣ, ꯌꯦꯡꯉꯨ ꯂꯥꯎ꯫ ꯌꯦꯡꯉꯨ ꯂꯥꯎ ꯁꯤꯗ꯫ ꯂꯧꯊꯣꯛꯏ ꯁꯤꯁꯨ꯫ ꯌꯦꯡꯉꯨ꯫ ꯅꯥꯄꯤꯅꯤ꯫ ꯁꯤꯗ ꯄꯩꯕ꯫ ꯑꯁ! ꯆꯥꯁꯤꯜꯂꯨ꯫ ꯀꯥꯡ ꯑꯃꯨꯟꯕꯔ ꯀꯩꯅꯣꯝꯁꯨ ꯌꯥꯎꯔꯤ꯫ ꯅꯪꯁꯨ ꯀꯣꯏꯌꯣ, ꯑꯣꯠꯀꯅꯣ꯫ ꯃꯄꯥꯟ ꯀꯩꯅꯣ ꯃꯊꯛꯀꯤꯁꯦ ꯂꯧꯊꯣꯛꯈ꯭ꯔꯣ꯫ ꯁꯤꯁꯨ ꯐꯖꯔꯦ꯫ ꯁꯤꯁꯨ ꯐꯖꯔꯦ, ꯀꯪꯕꯁꯤꯗꯤ꯫ ꯆꯥꯎ ꯂꯣꯏꯅ꯫ ꯍꯥꯎꯅ ꯁꯥꯏꯗ꯫ ꯍꯥꯎ꯫ ꯂꯝꯗꯣꯡ ꯑꯍꯨꯝ ꯐꯥꯡꯕꯗꯅꯦꯀꯣ ꯐꯝꯃꯤꯁꯦ ꯃꯌꯥꯏꯗ꯫ ꯋꯥꯎ! ꯃꯌꯥꯝ, ꯉꯁꯤꯁꯦ ꯂꯝꯇꯥ ꯊꯥꯡꯖ ꯑꯔꯣꯏꯕꯅꯦ, ꯑꯗꯨꯅ ꯑꯩꯈꯣꯏꯗꯤ ꯑꯣꯛꯇꯕꯅ ꯃꯔꯨ ꯍꯥꯟꯅ ꯍꯥꯏꯇꯥꯔꯦꯀꯣ꯫ ꯑꯣꯛꯇꯕꯅꯤꯅ꯫ ꯀꯩꯅꯣ ꯇꯧꯒꯦ, ꯐꯣꯂꯥ ꯆꯥꯕ ꯂꯥꯛꯄꯅꯦ, ꯊꯣꯡꯒꯥꯟ ꯊꯣꯡꯒꯥꯟꯗ ꯊꯥꯗꯣꯛꯄꯗꯣ꯫ ꯑꯗꯣ ꯆꯥꯕ ꯍꯧꯔꯛꯑꯒꯦ꯫ ꯑꯩꯈꯣꯏ ꯏꯕꯥꯅꯤ ꯈꯛꯇ ꯆꯥꯗꯧꯗꯤ ꯅꯠꯇꯦꯕꯀꯣ, ꯃꯤꯁꯦ ꯃꯣꯏꯕꯨꯗꯤ ꯂꯥꯛꯏꯕ, ꯑꯩꯈꯣꯏꯅ ꯍꯥꯟꯅ ꯆꯥꯗ꯭ꯔꯒꯗꯤ ꯍꯥꯏꯗꯤ ꯊꯦꯡꯖꯤꯜꯂꯗꯧꯕ꯫ ꯑꯗꯣ ꯍꯥꯟꯅ ꯑꯗꯨꯝ ꯆꯥꯔꯒ ꯃꯣꯏ ꯉꯥꯏꯔꯒꯦ, ꯊꯣꯟ ꯃꯣꯏ ꯌꯧꯁꯤꯜꯂꯛꯀꯗꯧꯕ꯫ ꯑꯗꯣ ꯑꯩꯈꯣꯏ ꯆꯥꯕ ꯍꯧꯔꯒꯦ ꯉꯁꯤꯒꯤꯗꯤ꯫ ꯁꯤꯗ ꯑꯃ ꯂꯩꯔꯦꯕꯀꯣ, ꯐꯣꯂꯥꯟꯁꯦ꯫ ꯑꯗꯨ ꯁꯤꯗ ꯍꯥꯟꯅ ꯆꯥꯕ ꯍꯧꯔꯒꯦ꯫ ꯁꯤꯅ ꯑꯍꯥꯟꯕꯅꯦꯕ꯫ ꯄꯣꯠ ꯌꯦꯡꯍꯜꯂꯣ ꯑꯝꯇ, ꯄꯣꯠ ꯌꯦꯡꯍꯜꯂꯣ꯫ ꯄꯣꯠꯁꯦ ꯄꯩꯁꯥꯁꯦ ꯄꯥꯏꯔꯅꯤ, ꯄꯩꯁꯥꯁꯦ ꯇꯥꯛ ꯄꯥꯏꯔꯅꯤ, ꯑꯗꯨꯒ ꯁꯤꯅ ꯁꯤꯅꯦꯕ꯫ ꯑꯁ꯫ ꯑꯁ, ꯐꯠꯇꯕꯗꯤ ꯐꯖꯅ ꯌꯥꯎꯔꯦ, ꯅꯨꯡꯁꯤꯠ ꯁꯤꯠꯄꯅꯤꯅ꯫ ꯍꯥꯎꯅ ꯆꯥꯎ ꯍꯣꯏ꯫ ꯕꯣꯔꯥ ꯑꯗꯨꯛꯀꯤ ꯃꯇꯤꯛ ꯍꯥꯎꯔꯦ, ꯁꯦꯝꯕꯤꯌꯣ, ꯃꯥꯅ ꯌꯥꯝ ꯍꯥꯎꯋꯦ꯫ ꯈꯨꯍꯥꯎ ꯑꯃꯅꯦ ꯐꯖꯅ꯫ ꯄꯩꯁꯥꯁꯦ ꯑꯃꯅꯤ ꯑꯃꯨꯛ ꯌꯦꯡꯒꯦ꯫ ꯌꯦꯡꯗꯣ꯫ ꯑꯄꯥꯏ ꯍꯟꯗꯛꯀꯤꯗꯤ꯫ ꯍꯥ? ꯄꯥꯏꯌꯦꯕ꯫ ꯅꯪ ꯍꯟꯗꯛꯀꯤ ꯄꯩꯁꯥ ꯄꯥꯏꯕꯒꯤ ꯊꯣꯡꯒꯥꯟꯗ ꯑꯃꯨꯛ ꯆꯪꯁꯤꯜꯂꯦ꯫ ꯑꯁ, ꯌꯥꯝꯃꯦꯍꯦ꯫ ꯑꯩꯗꯤ ꯀꯤꯕꯨ ꯀꯤꯈꯠꯂꯛꯏ ꯁꯤꯗꯤ ꯀꯩꯅꯣ? ꯌꯥꯝꯗ꯭ꯔꯣ? ꯎꯏ꯫ ꯄꯥꯏꯔꯣ, ꯄꯥꯏꯔꯣ, ꯆꯥꯔ ꯂꯥꯛꯑꯣ ꯌꯥꯔꯦ꯫ ꯃꯣꯏꯒꯤ ꯐꯣꯂꯥꯟꯁꯤꯡꯅ 70ꯕꯨ꯫ ꯃꯌꯥꯝꯒꯤ ꯂꯥꯏ ꯊꯥꯗꯣꯛꯄꯗꯣ ꯁꯨꯃꯥꯏꯅ ꯊꯥꯗꯣꯛꯄꯤꯕ꯭ꯔꯥ? ꯑꯝꯇ ꯌꯦꯡꯕꯤꯔꯣ꯫ ꯆꯥꯏ, ꯆꯥꯛ, ꯆꯥꯛ꯫ ꯑꯥꯗ ꯐꯝꯃ ꯆꯥꯎꯗꯣ, ꯑꯥꯗ꯫ ꯃꯌꯥꯝ, ꯃꯣꯏꯁꯦ ꯍꯨꯏꯅ ꯑꯣꯔ ꯀꯥꯏ꯫ ꯍꯨꯏꯅ ꯑꯣꯔ꯫ ꯁꯃꯥꯟꯅ ꯄꯣꯠ ꯂꯥꯛꯁꯤꯜꯂꯦ꯫ ꯃꯌꯥꯝ ꯃꯣꯏꯁꯨ ꯌꯥꯎꯁꯤꯜꯂꯦ꯫ ꯑꯗꯨꯅ ꯑꯩꯈꯣꯏ ꯂꯝꯗꯣꯡ ꯑꯍꯨꯝ ꯐꯥꯡꯕꯗ ꯃꯌꯥꯏꯗ ꯗꯥꯏꯔꯦꯛ ꯊꯝꯃꯒ ꯁꯥꯖꯔꯛꯀꯦ꯫ ꯂꯥꯎ, ꯆꯪꯁꯤꯜꯂꯣ꯫ ꯆꯪꯁꯤꯜꯂꯣ꯫ ꯅꯪ ꯆꯥꯎ꯫ ꯑꯁ, ꯅꯪ ꯆꯥꯗꯦ꯫ ꯑꯩꯗꯤ ꯆꯥꯗꯦ꯫ ꯃꯌꯥꯝ ꯐꯣꯂꯥꯟꯁꯦ, ꯃꯌꯥꯝꯒꯤ ꯐꯣꯂꯥꯟ ꯂꯥꯏꯒꯤ ꯊꯥꯗꯣꯛꯄꯗ ꯁꯨꯃꯥꯏꯅ ꯊꯥꯗꯣꯛꯄꯤꯕ꯭ꯔꯥ? ꯑꯝꯇꯪ ꯍꯥꯏꯕꯤꯔꯛꯑꯣ, ꯑꯝꯇ ꯆꯪꯁꯤꯜꯂꯣ, ꯑꯝꯇ ꯎꯍꯜꯂꯣ ꯐꯖꯅ꯫ ꯁꯨꯃꯥꯏꯅ ꯊꯥꯗꯣꯛꯄꯤꯕ꯭ꯔꯥ? ꯌꯥꯗꯦꯍꯦ꯫ ꯑꯗ ꯁꯤ ꯂꯐꯣꯏ ꯀꯁꯤꯅ ꯁꯤꯡꯖꯨꯗ ꯁꯥꯕꯤꯔꯣ ꯑꯃꯈꯛꯇꯪ꯫ ꯂꯥꯛꯑꯣꯅꯦ꯫ ꯀꯔꯝꯕꯅ ꯃꯀꯣꯛꯅꯣ ꯑꯁꯤꯕꯨ? ꯍꯥꯎꯋꯦ꯫ ꯍꯣꯔꯦꯟ ꯆꯥꯛ ꯆꯥꯔꯔꯣꯏ꯫ ꯅꯕꯥꯅꯤ ꯆꯥꯛꯇꯤ ꯆꯥꯔꯔꯣꯏꯍꯦ꯫ ꯑꯁꯤ ꯂꯣꯏꯅ ꯆꯥꯒꯅꯤ꯫ ꯁꯣꯏꯅꯤ꯫ ꯆꯥꯎ ꯂꯣꯏꯅ꯫ ꯍꯥꯎꯅ ꯁꯥꯏꯗ꯫ ꯍꯥꯎꯋꯦ꯫ ꯂꯝꯗꯣꯡ ꯑꯍꯨꯝ ꯐꯥꯡꯕꯗꯅꯤꯀꯣ ꯐꯝꯃꯤꯁꯦ ꯃꯌꯥꯏꯗ꯫ ꯑꯩꯈꯣꯏꯗꯤ ꯋꯥꯒ ꯉꯥꯡꯉꯔꯣꯏ꯫ ꯆꯪꯉꯣ ꯂꯥꯎ, ꯆꯪꯉꯣ ꯂꯥꯎ, ꯆꯥꯔꯨ ꯂꯥꯎ꯫ ꯆꯥꯔꯨ, ꯆꯥꯔꯨ꯫ ꯍꯜꯂꯣꯒ ꯍꯥꯏꯁꯦ꯫ ꯃꯌꯥꯝ ꯑꯝꯇ ꯆꯪꯉꯨꯅꯦ, ꯈꯪꯒꯜ ꯍꯜꯂꯣ, ꯍꯥꯏꯇꯥꯔꯦ꯫ ꯑꯩꯈꯣꯏ ꯐꯝꯃꯤꯁꯦ ꯃꯌꯥꯏꯗ꯫ ꯂꯝꯗꯣꯡ ꯑꯍꯨꯝ ꯐꯥꯡꯕꯩ ꯃꯌꯥꯏꯗ ꯐꯝꯃ ꯀꯩꯅꯣꯗ ꯍꯥꯏꯐꯦꯠ ꯈꯜꯂꯣ, ꯐꯠꯇꯕ ꯃꯌꯥꯝ ꯄꯥꯏꯁꯤꯜꯂꯅꯤꯌꯦ꯫ ꯈꯪꯉꯤꯗ, ꯑꯗꯨꯝ ꯉꯁꯥꯏꯗꯤ ꯐꯠꯇꯅ ꯂꯩꯔꯕꯅꯦ ꯑꯩꯈꯣꯏꯗꯤ꯫ ꯍꯥꯏ꯫ ꯂꯧꯕ ꯌꯥꯗ꯭ꯔꯣ ꯍꯧꯖꯤꯛ? ꯆꯥꯎ, ꯆꯥꯎ꯫ ꯀꯩꯕꯣ? ꯁꯦꯀꯟ꯫ ꯌꯦꯡꯉꯦ꯫ ꯃꯌꯥꯝꯁꯨ ꯁꯨꯃꯥꯏꯅ ꯃꯌꯥꯝ ꯃꯌꯥꯝ ꯀꯠꯄꯤꯔꯝꯃꯣ꯫ ꯆꯥꯕ ꯂꯥꯛꯆꯒꯦ꯫ ꯑꯩꯈꯣꯏ ꯅꯨꯡꯉꯥꯏꯅ ꯆꯥꯒꯦ꯫ ꯄꯥꯝꯃꯨꯏꯌꯦꯕ, ꯁꯤ ꯀꯅꯥ ꯆꯥꯗꯣꯏꯅꯣ? ꯍꯨꯏꯅ ꯆꯥ ꯉꯝꯒꯗ꯭ꯔꯣ? ꯉꯝꯄꯣꯟꯇꯦ ꯀꯥꯏꯗꯩ꯫ ꯍꯥꯎ꯫ ꯚꯥꯏ, ꯄꯩꯁꯥ ꯌꯥꯎꯔꯛꯄ꯭ꯔꯥ? ꯍꯩ ꯃꯍꯤ ꯑꯝꯇ ꯌꯥꯎꯔꯣꯏ꯫ ꯆꯥꯎ, ꯏꯕꯨꯡꯉꯣ, ꯆꯥꯊꯣꯛ꯫ ꯃꯤ ꯈꯨꯠꯇꯣ ꯁꯝꯅ ꯁꯤꯗ ꯀꯣꯛꯇ꯫ ꯍꯣꯏ꯫ ꯀꯩꯗꯧꯕꯅꯣ? ꯐꯖꯩ ꯌꯥꯏꯌꯦ꯫ ꯆꯥꯐꯝ ꯊꯣꯛꯄ ꯀꯥꯎꯕ꯫ ꯐꯣꯂꯥ ꯆꯥꯕꯕꯨ꯫ ꯃꯌꯥꯝ ꯆꯥꯛꯈꯣꯝ ꯆꯥꯎꯅ ꯅꯝꯃꯛꯀꯦꯀꯣ꯫ ꯃꯨꯛꯕꯦꯡ ꯇꯧꯔꯛꯀꯦ ꯍꯥꯏꯔꯣ? ꯍꯣꯏ꯫ ꯃꯨꯛꯕꯦꯡ꯫ ꯏꯌꯥꯝꯕ, ꯁꯤ ꯐꯧꯔꯥ ꯀꯨꯀꯔ ꯆꯤꯛꯈꯠꯂꯗꯤ ꯋꯥꯏꯌꯦ꯫ ꯋꯥꯏ꯫ ꯈꯣꯡꯄꯥꯛ ꯑꯃ ꯀꯜꯂꯝꯃꯦ꯫ ꯌꯥꯝꯃꯦ, ꯁꯤ ꯅꯥꯇꯣꯟꯁꯦ ꯑꯗꯨꯝ ꯊꯜꯂꯦ꯫ ꯄꯥꯏꯕꯗ ꯄꯩꯊꯣꯛꯏꯅꯦ꯫ ꯌꯥꯝ ꯍꯥꯎꯋꯦ꯫ ꯑꯩ ꯀꯅꯥꯅꯣꯝ ꯀꯥꯎ ꯂꯩ꯫ ꯃꯌꯥꯝ, ꯌꯥꯔꯦ꯫ ꯌꯥꯔꯕ? ꯑꯃꯨꯛꯀ ꯒꯥꯔꯤꯁꯤꯁꯨ ꯀꯟꯅ ꯊꯧꯗ꯭ꯔꯦ꯫ ꯃꯌꯥꯝ, ꯃꯐꯝ ꯑꯇꯣꯞꯄꯗ ꯑꯃꯨꯛ ꯆꯠꯁꯤ꯫ ꯑꯇꯣꯞꯄ꯫ ꯈꯨꯠꯇꯤ ꯁꯨꯡꯍꯥꯝ ꯍꯥꯝꯇ꯭ꯔꯦ꯫ ꯆꯪꯗꯦ, ꯑꯩ ꯂꯐꯣꯏ ꯆꯪꯗꯦ꯫ ꯈꯨꯠꯇꯤ ꯁꯨꯡꯍꯥꯝ ꯍꯥꯝꯇ꯭ꯔꯦ꯫ ꯃꯊꯪ ꯑꯃꯨꯛ ꯆꯥ, ꯃꯊꯪ ꯑꯃꯨꯛ ꯆꯥ, ꯑꯗꯨꯝ ꯆꯠꯂꯗꯕꯅꯤ ꯁꯨꯃꯥꯏꯅ꯫ ꯁꯤꯅ, ꯉꯥꯏꯈꯣ, ꯁꯤ ꯍꯨꯟꯗꯣꯛꯑꯣ ꯐꯖꯅ꯫ ꯍꯨꯟꯗꯣꯛꯑꯣ꯫ ꯃꯩꯈꯨ ꯀꯟꯅ꯫ ꯑꯩ ꯊꯟ ꯑꯗꯥ ꯊꯟ꯫ ꯍꯧꯖꯤꯛꯀꯤ ꯐꯣꯂꯥ ꯑꯗꯨꯝ ꯂꯩꯔꯦꯀꯣ꯫ ꯐꯣꯂꯥ ꯀꯣꯝꯄꯥꯛꯃꯨꯛꯇ ꯆꯥꯔꯕ ꯏꯁꯥꯁꯦ ꯂꯧꯊꯣꯛꯑꯦ꯫ ꯆꯠꯄꯗꯤ ꯀꯩꯝ ꯇꯧꯗꯦ, ꯈꯣꯡꯁꯤ ꯈꯔ ꯁꯦꯞ ꯇꯧꯕꯩ ꯋꯥꯅꯤꯗ꯫ ꯃꯣꯏ ꯔꯣꯛꯕꯁꯤ ꯂꯣꯏ ꯃꯥꯜꯂꯦ, ꯍꯥꯎꯇꯦ꯫ ꯔꯣꯛꯕꯁꯤ ꯍꯥꯎꯇꯦ꯫ ꯃꯣꯏ ꯂꯐꯣꯏꯅ ꯃꯔꯨ ꯆꯪ ꯃꯥꯜꯂꯦ꯫ ꯀꯦꯟꯗꯜ ꯁꯤ ꯊꯤ ꯑꯣꯜꯂꯕ ꯀꯩꯅꯣꯝ ꯇꯧꯔꯦ꯫ ꯄꯩꯁꯥꯅꯤꯅꯦ꯫ ꯄꯩꯁꯥ ꯂꯧꯔꯣ꯫ ꯀꯦꯟꯗꯜꯗꯨꯒ ꯄꯥꯏꯔꯣ꯫ ꯁꯤ ꯍꯩꯁꯦ ꯑꯩ ꯈ꯭ꯋꯥꯏ ꯄꯥꯝꯕꯅꯦ꯫ ꯃꯌꯥꯝ ꯄꯩꯁꯥꯁꯨ ꯌꯥꯎꯔꯦ꯫ ꯌꯥꯎꯔꯦ, ꯌꯥꯎꯔꯦ꯫ ꯙꯨꯞꯁꯤꯁꯨ ꯃꯅꯝ ꯅꯨꯡꯁꯤꯕ ꯙꯨꯞ ꯊꯦꯠꯆꯤꯜꯂꯣ꯫ ꯙꯨꯞꯁꯤ ꯊꯦꯠꯆꯤꯜꯂꯣ꯫ ꯑꯩꯗꯤ ꯏ ꯀꯥꯟꯅꯔꯛꯑꯅꯤ꯫ ꯑꯃꯨꯛ ꯐꯨꯅꯔꯛꯀꯅꯤꯀꯣ꯫ ꯑꯃꯨꯛ ꯃꯌꯥꯝ ꯆꯥꯅꯕꯁꯤ ꯂꯩꯔꯦ꯫ ꯆꯥꯅꯕ ꯍꯧꯖꯔꯦ꯫ ꯀꯕꯣꯛꯅꯦ꯫ ꯐꯣꯂꯥꯗꯤ꯫ ꯁꯤꯗ ꯐꯣꯂꯥ ꯂꯩꯔꯗꯤ ꯂꯧ꯫ ꯊꯤ ꯃꯥꯜꯂꯦ꯫ ꯀꯨꯏꯔꯦꯗ ꯃꯣꯏꯒꯤꯁꯦ꯫ ꯊꯤ ꯃꯥꯜꯂꯦ ꯃꯌꯥꯝ꯫ ꯏꯐꯨꯟꯗ ꯇꯥꯏ ꯁꯤ ꯆꯥꯔꯗꯤ ꯄꯥꯞ ꯀꯣꯛ ꯃꯌꯥꯝ ꯑꯩꯈꯣꯏꯁꯦ ꯂꯩꯔꯛ ꯑꯃ ꯌꯥꯎꯗ ꯇꯧꯔꯛꯄꯗꯩ ꯕꯖꯥꯔ ꯇꯥꯔꯦ, ꯍꯧꯖꯤꯛ ꯕꯖꯥꯔ ꯌꯧꯔꯦ꯫ ꯁꯤ ꯊꯤ ꯃꯥꯜꯂꯦꯍꯦ꯫ ꯑꯁ, ꯇꯧ꯫ ꯀꯥꯞꯁꯥ ꯆꯥꯕꯁꯤ꯫ ꯍꯧꯖꯤꯛ ꯆꯧ ꯈꯨꯟꯇꯥ ꯑꯃ ꯆꯠꯂꯨꯔ ꯃꯇꯨꯡꯗ ꯐꯣꯂꯥꯁꯤ ꯁꯨꯛꯐꯪ ꯐꯪꯗ꯭ꯔꯦ꯫ ꯐꯣꯂꯥ ꯊꯥꯗꯣꯛ ꯅꯠꯇꯕ ꯑꯗꯨꯒꯤ꯫ ꯃꯁꯤꯗ ꯑꯃ ꯊꯥꯗꯣꯛ ꯁꯤ ꯑꯃꯨꯛ ꯌꯦꯡꯉꯁꯤ꯫ ꯐꯣꯂꯥ ꯊꯤꯅꯕꯗ ꯋꯥꯕ ꯍꯛꯆꯥꯡ꯫ ꯀꯣꯆꯥꯎ ꯌꯥꯎꯔꯦ ꯃꯣꯏꯁꯤ ꯁꯨꯛꯁꯨ ꯆꯥꯎꯕ꯫ ꯀꯩꯅꯣ? ꯌꯥꯔꯦ, ꯌꯥꯔꯦ꯫ ꯃꯌꯥꯝ ꯄꯩꯁꯥ ꯌꯥꯝ, ꯄꯩꯁꯥ ꯑꯃꯁꯨ ꯌꯥꯎꯔꯝꯃꯦ꯫ ꯂꯨꯄꯥ ꯀꯌꯥ ꯁꯨꯔꯦ? ꯄꯩꯁꯥ ꯆꯥꯒꯦ, ꯍꯥꯎꯕ꯭ꯔꯥ ꯌꯦꯡꯒꯦ꯫ ꯍꯥꯎꯋꯦ, ꯍꯥꯎꯋꯦ꯫ ꯕꯦꯂꯦꯟꯗ꯭ꯔꯤ ꯌꯥꯎꯕ ꯀꯥꯏꯅ ꯅꯥꯟ ꯅꯥꯟ ꯂꯥꯎꯔꯦ꯫ ꯃꯌꯥꯝ ꯑꯁꯤꯗ ꯐꯣꯂꯥꯅ ꯌꯣꯝꯃ ꯂꯩꯔꯦ꯫ ꯑꯁꯤ ꯃꯊꯪ ꯃꯊꯪ ꯆꯠꯆꯔꯛꯀꯦ꯫ ꯁꯤ ꯃꯍꯤ ꯆꯦꯟꯕꯁꯤꯅ ꯑꯩ ꯇꯨꯀꯠꯆꯔꯤ꯫ ꯁꯤꯁꯨ ꯐꯖꯔꯦ꯫ ꯁꯤꯁꯨ ꯐꯖꯔꯦ, ꯀꯪꯕꯁꯤꯗꯤ꯫ ꯆꯥꯁꯤ, ꯆꯥꯁꯤ꯫ ꯑꯩ ꯄꯨꯛ ꯊꯟꯒꯠꯂꯛꯑꯦꯕ ꯑꯗꯨꯏ꯫ ꯂꯥꯞꯊꯣꯛ꯫ ꯂꯥꯞꯊꯣꯛꯎꯒ꯫ ꯑꯩꯅ ꯀꯥꯏꯗ ꯆꯪꯉꯣ? ꯑꯐꯝꯕꯗ ꯇꯣꯠꯄ ꯃꯅꯝ ꯀꯟꯅ꯫ ꯑꯩ ꯑꯣꯒꯦ ꯇꯧꯔꯦ꯫ ꯁꯤꯗ ꯑꯃꯨꯛ ꯆꯪꯖꯔꯛꯀꯦ꯫ ꯊꯤꯆꯨꯝ ꯑꯣꯜꯂꯦ ꯃꯌꯥꯝꯁꯤꯗꯤ, ꯊꯤꯆꯨꯝ꯫ ꯍꯥꯏꯕ ꯌꯥ ꯅꯠꯇꯦ ꯍꯧꯖꯤꯛꯀꯤꯗꯤ꯫ ꯅꯝꯗ꯭ꯔꯕꯣ? ꯅꯝꯃꯛꯇ꯭ꯔꯕꯣ? ꯅꯝꯃꯦ, ꯅꯝꯃꯦ, ꯅꯝꯃꯦ꯫ ꯑꯁ, ꯑꯝꯇ ꯆꯪꯁꯤꯜꯂꯣ, ꯌꯦꯡꯉꯨ ꯂꯥꯎ꯫ ꯑꯩꯈꯣꯏꯅ ꯆꯥꯗ꯭ꯔꯤ ꯐꯤꯕꯝ ꯆꯪꯁꯤꯜꯂꯣ, ꯆꯪꯁꯤꯜꯂꯣ, ꯌꯦꯡꯉꯨ ꯂꯥꯎ꯫ ꯌꯦꯡꯉꯨ ꯂꯥꯎ ꯁꯤꯗ꯫ ꯂꯧꯊꯣꯛꯏ ꯁꯤꯁꯨ꯫ ꯌꯦꯡꯉꯨ꯫ ꯅꯥꯄꯤꯅꯤ꯫ ꯁꯤꯗ ꯄꯩꯔꯣ꯫ ꯑꯁ! ꯆꯪꯁꯤꯜꯂꯣ꯫ ꯀꯥꯡ ꯑꯃꯨꯟꯕꯔ ꯀꯩꯅꯣꯝꯁꯨ ꯌꯥꯎꯔꯤ꯫ ꯅꯪꯁꯨ ꯀꯣꯏꯌꯨ ꯑꯣꯠꯇꯗꯣ꯫ ꯃꯄꯥꯟ ꯈꯔ ꯃꯊꯪꯒꯤꯁꯦ ꯂꯧꯊꯣꯛꯀꯅꯤ꯫ ꯆꯝꯃꯦ꯫ ꯆꯝꯃꯦ꯫ ꯄꯨꯛ ꯃꯊꯛ ꯃꯈꯥ ꯑꯣꯜꯂꯦꯗ꯫ ꯃꯅꯝ ꯑꯃ ꯅꯝꯃꯤ꯫ ꯆꯥꯕꯗ꯫ ꯁꯤꯗꯤ ꯀꯩꯅꯣꯅꯦ꯫ ꯐꯖꯔꯦ ꯁꯤ ꯅꯪꯁꯨ ꯆꯥꯛ ꯍꯥꯏꯗꯕꯅꯤ ꯉꯁꯥꯏꯒꯤ꯫ ꯀꯕꯣꯛꯁꯤꯕꯨ ꯆꯥꯁꯤꯔꯦ꯫ ꯆꯥꯔꯣꯏꯒꯦ꯫ ꯑꯩꯁꯨ ꯍꯩꯁꯦ ꯆꯥꯔꯣꯏ꯫ ꯆꯥꯎꯋꯣ꯫ ꯁꯤ ꯆꯥꯔꯣꯏ꯫ ꯆꯥꯎꯋꯣ꯫ ꯁꯤꯅ ꯂꯧꯈꯠꯄ ꯌꯥꯏ꯫ ꯍꯥꯎꯕ꯭ꯔꯣ? ꯍꯥꯎꯔꯦ꯫ ꯄꯨꯛ ꯊꯟꯒꯠꯂꯦꯕꯣ꯫ ꯆꯥꯎ, ꯆꯥꯎ꯫ ꯑꯩꯈꯣꯏꯅ ꯆꯥꯔꯤꯁꯦ ꯀꯦꯡꯕꯅꯦ꯫ ꯅꯨꯡꯁꯤꯠ ꯁꯤꯠꯄꯅꯤꯅꯦ ꯄꯣꯠ ꯉꯥꯛꯇ꯫ ꯀꯩꯅꯣ ꯇꯧꯔꯦ꯫ ꯌꯥꯝ ꯆꯥꯏ, ꯌꯥꯝ ꯆꯥꯏ꯫ ꯂꯣꯏꯁꯤꯜꯂꯔꯥ? ꯂꯣꯏꯁꯤꯜꯂꯨ꯫ ꯑꯩ ꯈꯨꯠ ꯆꯥꯝꯗ꯭ꯔꯤꯐꯥꯎ ꯐꯤꯕꯝꯁꯦ, ꯁꯤ ꯐꯤꯕꯝꯁꯦ ꯑꯗꯨꯝ ꯆꯠꯂꯤ, ꯂꯦꯛ ꯂꯦꯛꯇ ꯆꯠꯂꯤ꯫ ꯆꯥꯖꯔꯒꯦ ꯁꯤ꯫ ꯑꯩꯗꯤ ꯐꯖꯅ ꯂꯧꯈꯠꯂꯦ꯫ ꯅꯨꯡꯁꯤꯠ ꯁꯤꯠꯄꯅꯤꯅ ꯏꯐꯨꯟ ꯉꯥꯛꯇ ꯉꯥꯏꯔꯦ, ꯏꯐꯨꯟ ꯆꯥꯕ ꯉꯥꯛꯇ ꯌꯥꯝ ꯁꯤꯗꯤ ꯅꯪ ꯊꯣꯡꯉꯦ꯫ ꯌꯥꯔꯣ, ꯌꯥꯔꯣ꯫ ꯑꯁ, ꯑꯩ ꯆꯥꯕꯩ ꯆꯠꯂꯛꯇ꯭ꯔꯕ꯫ ꯅꯨꯡ ꯌꯥꯎꯋꯦ꯫ ꯅꯨꯡ ꯌꯥꯎꯋꯦ, ꯅꯨꯡ ꯌꯥꯎꯋꯦ꯫ ꯂꯥꯁ ꯑꯣꯏꯅ ꯑꯝꯇꯪ ꯆꯥꯈꯤꯒꯦ, ꯑꯗꯨꯒ ꯐꯖꯕꯗꯤ ꯌꯦꯡꯉꯁꯦ, ꯐꯖꯕꯗꯤ ꯌꯦꯡꯉꯁꯦ꯫ ꯑꯅꯥꯟꯕ ꯑꯃ ꯆꯥꯔꯁꯤ, ꯅꯠꯇꯦ꯫ ꯉꯁꯥꯏꯒꯤꯗꯨꯒꯨꯝꯕ ꯑꯃ ꯇꯧꯔꯒ ꯂꯩꯔꯝꯃꯗꯤ꯫ ꯀꯔꯤ? ꯅꯪꯗꯤ? ꯑꯁ, ꯀꯌꯥ ꯌꯥꯎꯋꯦ ꯍꯟꯗꯛꯇꯤ꯫ ꯂꯥꯏꯅꯗꯤ ꯂꯧꯈ꯭ꯔ ꯃꯥꯜꯂꯦ, ꯈꯔꯁꯨ ꯊꯦꯡꯉꯦ꯫ ꯑꯗꯒꯤ ꯇꯝꯁꯨ ꯇꯝꯃꯦ꯫ ꯆꯥꯔꯣ, ꯆꯥꯔꯣ, ꯆꯠꯂꯣ꯫ ꯀꯀꯥꯁꯦ ꯄꯨꯔꯔꯣꯏꯒꯦ ꯑꯩ꯫ ꯅꯪ ꯆꯠꯂꯣ꯫ ꯁꯤ ꯈꯔ ꯍꯥꯎ꯫ ꯀꯀꯥꯗꯤ ꯀꯥꯏ ꯊꯝꯃꯝꯕ? ꯑꯗꯨꯝ ꯊꯝꯃꯦ꯫ ꯅꯆꯤꯟ ꯅꯌꯥꯗꯣ ꯈꯔ ꯁꯦꯡꯉꯨ꯫ ꯑꯩ ꯐꯩꯖꯨꯞꯁꯤꯗ ꯌꯥꯎꯔꯝꯃꯦ꯫ ꯅꯃꯥꯏ꯫ ꯃꯥꯏꯗ, ꯃꯥꯏꯗ ꯀꯟꯈꯤꯗꯦ꯫ ꯑꯩ ꯉꯝꯃꯔꯣꯏ꯫ ꯃꯥꯏꯗ ꯀꯟꯈꯤꯗꯦ꯫ ꯑꯩ ꯆꯥ ꯉꯝꯃꯔꯣꯏ, ꯃꯥ꯫ ꯑꯝꯇꯪꯒ ꯌꯦꯡꯁꯤꯔꯣ? ꯑꯩ ꯉꯝꯃꯔꯣꯏ, ꯆꯤꯆꯦ, ꯅꯪ ꯆꯥꯕ ꯆꯥꯎ꯫ ꯑꯗꯒꯤ ꯑꯩꯗꯤ ꯆꯥꯕꯗꯤ ꯉꯝꯃꯔꯣꯏ꯫ ꯌꯦꯡꯒꯦ꯫ ꯐꯖꯕ ꯌꯥꯎꯔꯤꯕ꯭ꯔꯥ, ꯂꯩꯕ꯭ꯔꯥ ꯌꯦꯡꯒꯦ꯫ ꯀꯩꯅꯣ ꯄꯤꯔꯝꯃꯣ ꯌꯥꯔꯦ, ꯑꯗꯨꯒ꯫ ꯑꯁꯤꯗꯤ ꯀꯃꯥꯏꯅ ꯇꯧꯒꯦ? ꯁꯣꯝꯗ ꯆꯠꯈ꯭ꯔꯁꯦ ꯍꯥꯏꯔꯣ? ꯃꯌꯥꯝ, ꯉꯁꯤꯗꯤ ꯚꯤꯗꯤꯑꯣꯁꯨ ꯂꯣꯏꯁꯤꯜꯂꯒꯦ꯫ ꯆꯥꯕꯁꯨ ꯉꯝꯗꯦ ꯑꯩꯗꯤ꯫ ꯑꯍꯥꯟꯕꯗꯤ ꯌꯥꯝꯃꯦꯕ ꯄꯨꯔꯥ, ꯑꯍꯥꯟꯕꯗꯤ ꯎꯔꯝꯃꯦ꯫ ꯑꯍꯥꯟꯕ ꯄꯦꯊꯣꯛꯑꯦ ꯄꯥꯏꯕ ꯆꯪꯉꯦ꯫ ꯑꯍꯥꯟꯕꯩ ꯃꯌꯥꯝꯗꯣ ꯆꯥꯔꯨꯕꯗꯒꯤ ꯑꯩ ꯂꯣꯏꯅ ꯍꯥꯏꯗꯤ ꯄꯨꯛ ꯂꯣꯏꯅ ꯊꯟꯒꯠꯈ꯭ꯔꯦꯕ꯫ ꯆꯥꯕ ꯉꯝꯗ꯭ꯔꯦ꯫ ꯅꯣꯏ ꯉꯝꯈꯤꯒꯦ, ꯅꯣꯏ ꯆꯥꯈꯤꯒꯦꯗꯤ ꯆꯥꯎ꯫ ꯑꯩꯗꯤ ꯉꯝꯃꯔꯣꯏ ꯆꯥꯔꯣꯏ꯫ ꯆꯥꯔꯣ꯫ ꯐꯖꯕ ꯉꯝꯁꯨ ꯉꯝꯗ꯭ꯔꯦ ꯑꯗꯨꯅ ꯑꯩꯒꯤꯗꯤ꯫ ꯉꯁꯤꯒꯤꯗꯤ ꯁ꯭ꯋꯥꯏꯗ ꯂꯣꯏꯁꯤꯜꯂꯒꯦ꯫ ꯃꯊꯪ ꯀꯦꯡꯉꯦ꯫ ꯅꯨꯡꯉꯥꯏꯕ꯫ ꯃꯌꯥꯝ ꯀꯦꯡꯉꯦ ꯀꯩꯅꯣ ꯐꯂꯥꯟꯁꯦ꯫ ꯑꯗꯨꯅꯦ ꯅꯨꯡ ꯈꯨꯌꯥꯝ ꯅꯨꯡ ꯌꯥꯎꯋꯦ, ꯆꯠꯅꯔꯦ꯫ ꯅꯨꯡ ꯌꯥꯎꯋꯦ꯫ ꯅꯨꯡ ꯑꯗꯣ ꯉꯁꯤꯒꯤꯗꯤ ꯁ꯭ꯋꯥꯏꯗ ꯂꯣꯏꯁꯤꯜꯂꯒꯦ꯫ ꯑꯗꯨꯒ ꯑꯩꯒꯤ ꯚꯤꯗꯤꯑꯣꯁꯤꯕꯨ ꯑꯍꯥꯟꯕ ꯊꯦꯡꯅꯕꯤꯕ ꯑꯣꯏꯔꯒꯗꯤ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯣ꯫ ꯑꯗꯨꯒ ꯃꯇꯥꯡꯁꯤꯗ ꯚꯤꯗꯤꯑꯣꯁꯤ ꯂꯣꯏꯁꯤꯟꯖꯔꯒꯦ꯫ ꯃꯌꯥꯝ, ꯑꯩꯈꯣꯏꯁꯨ ꯈꯨꯠꯁꯨ ꯍꯥꯝꯐꯝ ꯂꯩꯇ꯭ꯔꯦ, ꯈꯨꯠꯁꯨ ꯁꯨꯡꯍꯥꯝ ꯍꯥꯝꯗ꯭ꯔꯦ꯫ ꯁꯤꯗ ꯍꯥꯝꯃꯒꯦ꯫ ꯈꯨꯠ ꯍꯥꯝꯃꯤꯕ ꯐꯤꯕꯝꯁꯤꯅ ꯁꯤꯗ, ꯑꯁ, ꯀꯔꯤꯅꯣ, ꯊꯤꯑꯣꯝꯂ ꯀꯩꯅꯣꯝꯁꯨ ꯇꯥꯔꯤ꯫ ꯈꯨꯠ ꯍꯥꯝꯐꯝ ꯂꯩꯇ꯭ꯔꯦꯅꯦ, ꯊꯤꯑꯣꯝꯗ ꯍꯥꯝꯂꯦ꯫ ꯑꯁ, ꯃꯌꯥꯝ, ꯁꯤꯗꯅ ꯍꯥꯝꯃꯤꯁꯦ, ꯑꯁ, ꯊꯤ ꯆꯦꯈꯥꯎꯔ ꯀꯩꯅꯣꯝꯁꯨ ꯇꯥꯍꯧꯔꯦ꯫ ꯏꯁꯤꯡꯁꯦ꯫ ꯈꯨꯠꯁꯦ ꯌꯥꯗ꯭ꯔꯦꯕ, ꯀꯥꯏꯗꯒꯤ꯫ ꯅꯞ ꯅꯞ ꯂꯥꯎ ꯂꯥꯎꯔꯦ꯫ ꯈꯨꯠꯁꯦ ꯌꯥꯗ꯭ꯔꯦꯕ, ꯅꯞ ꯅꯞ ꯂꯥꯎꯔꯦ ꯂꯣꯏ꯫ ꯑꯥꯗ ꯍꯥꯝꯃꯨꯔꯣ ꯂꯥꯛꯑꯣꯕ꯫ ꯑꯁ, ꯁꯤꯗ ꯍꯥꯟꯅ ꯍꯥꯝꯗ꯭ꯔꯒꯗꯤ ꯅꯠꯇꯦ, ꯁꯤꯗ ꯂꯩ ꯂꯥꯛꯑꯣ, ꯃꯣꯏ ꯁꯤꯗꯤ ꯅꯠꯇꯦꯗ, ꯁꯤꯗ ꯑꯩꯈꯣꯏꯅ ꯍꯥꯝꯃꯤ ꯐꯤꯕꯝꯁꯦ ꯊꯤꯑꯣꯝꯒ ꯇꯥꯎ ꯍꯥꯏꯕ꯫ ꯊꯤꯑꯣꯝꯁꯨ ꯇꯥꯎꯋꯦ, ꯀꯔꯤꯅꯣꯕ ꯑꯩꯈꯣꯏꯅ ꯁꯤꯗ꯫ ꯑꯁ, ꯐꯖꯗꯦ ꯁꯤꯗ ꯍꯥꯝꯕꯁꯤꯗꯤ꯫